ꯑꯥꯀꯥꯁꯕꯥꯅꯤ ꯏꯝꯐꯥꯜ, RK ꯒꯣꯔꯥꯅꯤꯅ ꯄꯥꯎ ꯄꯥꯖꯔꯤ꯫ ꯁꯉꯥꯏ ꯐꯦꯁꯇꯤꯚꯦꯜꯒꯤ ꯉꯁꯤ ꯍꯨꯝꯅꯤ ꯆꯟꯕ ꯅꯨꯃꯤꯠꯇ ꯃꯄꯥꯟ ꯂꯩꯕꯥꯛꯀꯤ ꯑꯥꯔꯇꯤꯁꯁꯤꯡꯅ ꯄꯥꯡꯊꯣꯛꯄ ꯁꯪꯁꯀ꯭ꯔꯤꯇꯤꯒꯤ ꯊꯧꯔꯝꯁꯤꯡ ꯌꯥꯎꯅ ꯇꯣꯉꯥꯟ ꯇꯣꯉꯥꯟꯕ ꯏꯁꯩ ꯅꯣꯡꯃꯥꯏꯒꯤ ꯊꯧꯔꯝꯁꯤꯡ ꯎꯠꯂꯤ꯫ ꯏꯝꯐꯥꯜꯒꯤ ꯄꯦꯂꯦꯁ ꯀꯝꯄꯥꯎꯟꯗ ꯂꯩꯕ ꯚꯒꯕꯇꯆꯟꯗ꯭ꯔ ꯑꯣꯄꯟ ꯑꯦꯌꯔ ꯊꯤꯌꯦꯇꯔꯗ ꯍꯧꯖꯤꯛ ꯅꯨꯃꯤꯗꯥꯡꯋꯥꯏꯔꯝ ꯄꯨꯡ 5ꯗꯒꯤ ꯆꯤꯔꯨ ꯇ꯭ꯔꯦꯗꯤꯁꯅꯦꯜ ꯗꯥꯟꯁ, ꯑꯅꯥꯜ ꯇ꯭ꯔꯦꯗꯤꯁꯅꯦꯜ ꯗꯥꯟꯁ, ꯈꯨꯅꯨꯡ ꯏꯁꯩ, North East Zone Cultural Centreꯒꯤ ꯑꯥꯔꯇꯤꯁꯁꯤꯡꯅ ꯄꯥꯡꯊꯣꯛꯄ ꯊꯧꯔꯝꯁꯤꯡ ꯑꯃꯗꯤ ꯃꯤꯔꯝꯒꯤ ꯑꯥꯔꯇꯤꯁꯁꯤꯡꯒꯤ ꯖꯒꯣꯏ ꯑꯃꯗꯤ ꯀ꯭ꯔꯤꯌꯦꯇꯤꯚ ꯗꯥꯟꯁꯅꯆꯤꯡꯕ ꯄꯥꯡꯊꯣꯛꯀꯅꯤ꯫ ꯏꯪ ꯀꯨꯝꯖꯥ 1891ꯗ ꯑꯟꯗꯃꯥꯟ ꯅꯤꯀꯣꯕꯔꯗ ꯂꯣꯏ ꯊꯥꯈꯤꯕ ꯃꯅꯤꯄꯨꯔꯒꯤ ꯑꯊꯧꯕ 23ꯕꯨ ꯅꯤꯡꯁꯤꯡꯕ ꯑꯃꯗꯤ ꯃꯈꯣꯏ ꯃꯐꯝꯗ ꯏꯀꯥꯏ ꯈꯨꯝꯅꯕ ꯎꯠꯄ ꯑꯣꯏꯅ ꯉꯁꯤ Forum for Protection of Heritageꯅ ꯁꯤꯟꯗꯨꯅ 135ꯁꯨꯕ ꯑꯦꯛꯖꯥꯏꯜ ꯗꯦꯒꯤ ꯄꯥꯂꯟ ꯊꯧꯔꯝ ꯏꯝꯐꯥꯜꯒꯤ BT ꯄꯥꯔꯛꯇ ꯂꯩꯕ ꯃꯦꯃꯣꯔꯤꯌꯦꯜ ꯀꯝꯄ꯭ꯂꯦꯛꯁꯇ ꯉꯁꯤ ꯄꯥꯡꯊꯣꯛꯈ꯭ꯔꯦ꯫ ꯂꯤꯒꯦꯜ ꯇ꯭ꯔꯦꯅꯤꯡ ꯑꯃꯁꯨꯡ ꯄ꯭ꯔꯣꯐꯦꯁꯅꯦꯜ ꯏꯊꯤꯛꯁ ꯍꯥꯏꯕ ꯍꯤꯔꯝꯗ ꯆꯠꯊꯔꯛꯄ ꯅꯨꯃꯤꯠ ꯅꯤꯅꯤꯒꯤ ꯑꯣꯏꯕ ꯁꯦꯃꯤꯅꯥꯔ ꯉꯁꯤ ꯂꯣꯏꯁꯤꯟꯈ꯭ꯔꯦ꯫ High Court Bar Association of Manipur ꯑꯃꯁꯨꯡ ꯃꯅꯤꯄꯨꯔ ꯖꯨꯗꯤꯁꯤꯌꯦꯜ ꯑꯦꯀꯥꯗꯃꯤꯅ ꯁꯤꯟꯗꯨꯅ ꯆꯠꯊꯔꯛꯈꯤꯕ ꯇ꯭ꯔꯦꯅꯤꯡ ꯄ꯭ꯔꯣꯒ꯭ꯔꯥꯝ ꯑꯁꯤꯒꯤ ꯑꯍꯥꯟꯕ ꯁꯔꯨꯛ ꯊꯥ ꯑꯁꯤꯒꯤ 12ꯗ ꯄꯥꯡꯊꯣꯛꯈꯤꯕꯅꯤ꯫ ꯇ꯭ꯔꯦꯅꯤꯡ ꯄ꯭ꯔꯣꯒ꯭ꯔꯥꯝ ꯑꯁꯤꯒꯤ ꯑꯅꯤꯁꯨꯕ ꯑꯃꯁꯨꯡ ꯑꯔꯣꯏꯕ ꯊꯧꯔꯝꯅ ꯉꯁꯤ ꯍꯥꯏ ꯀꯣꯔꯠ ꯑꯣꯗꯤꯇꯣꯔꯤꯌꯝꯗ ꯄꯥꯡꯊꯣꯛꯈꯤ꯫ ꯊꯧꯔꯝ ꯑꯁꯤꯗ ꯍꯥꯏ ꯀꯣꯔꯠ ꯑꯣꯐ ꯃꯅꯤꯄꯨꯔꯒꯤ ꯖꯖꯁꯤꯡ ꯖꯁꯇꯤꯁ A Bimol ꯁꯤꯡ, ꯃꯅꯤꯄꯨꯔ ꯖꯨꯗꯤꯁꯤꯌꯦꯜ ꯑꯦꯀꯥꯗꯃꯤꯒꯤ ꯗꯤꯔꯦꯛꯇꯔ ꯒꯣꯜꯃꯩ ꯒꯥꯏꯐꯤꯜ ꯁꯤꯂꯨ ꯌꯥꯎꯅ ꯃꯤꯑꯣꯏ ꯀꯌꯥ ꯁꯔꯨꯛ ꯌꯥꯈꯤ꯫ ꯁꯥꯎꯊ ꯑꯐ꯭ꯔꯤꯀꯥꯒꯤ ꯖꯣꯍꯥꯟꯁꯕꯔꯒꯇ ꯆꯠꯊꯔꯤꯕ G20 ꯁꯃꯤꯠꯀꯤ ꯑꯍꯨꯝꯁꯨꯕ ꯑꯃꯁꯨꯡ ꯑꯔꯣꯏꯕ ꯃꯤꯐꯝ ꯍꯧꯖꯤꯛ ꯄꯥꯡꯊꯣꯛꯂꯤ꯫ ꯃꯤꯐꯝ ꯑꯁꯤꯗ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯁꯨ ꯁꯔꯨꯛ ꯌꯥꯔꯤ꯫ ꯃꯤꯐꯝ ꯑꯁꯤꯒꯤ ꯍꯤꯔꯝꯅ "A Fair and Just Future for All, Critical Mineral, Decent Work, Artificial Intelligence" ꯍꯥꯏꯕꯁꯤꯅꯤ꯫ ꯁ꯭ꯔꯤ ꯃꯣꯗꯤ ꯁꯃꯤꯠ ꯑꯁꯤꯗ ꯁꯔꯨꯛ ꯌꯥꯅꯕꯒꯤꯗꯃꯛ ꯅꯨꯃꯤꯠ ꯍꯨꯝꯅꯤꯒꯤ ꯈꯣꯡꯆꯠꯇ ꯍꯧꯈꯤꯕ ꯏꯔꯥꯏ ꯅꯨꯃꯤꯠꯇ ꯂꯩꯕꯥꯛ ꯑꯁꯤꯗ ꯊꯨꯡꯈꯤꯕꯅꯤ꯫ ꯈꯣꯡꯆꯠ ꯑꯁꯤꯒꯤ ꯃꯅꯨꯡ ꯆꯟꯅ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯏꯟꯗꯤꯌꯥ, ꯕ꯭ꯔꯥꯖꯤꯜ, ꯁꯥꯎꯊ ꯑꯐ꯭ꯔꯤꯀꯥ, ꯏꯞꯁꯥ ꯂꯨꯆꯤꯡꯕꯁꯤꯡꯒꯤ ꯃꯤꯐꯝꯗꯁꯨ ꯉꯁꯤ ꯁꯔꯨꯛ ꯌꯥꯈꯤ꯫ ꯃꯗꯨꯗ ꯁꯥꯎꯊ ꯑꯐ꯭ꯔꯤꯀꯥꯒꯤ ꯔꯥꯁꯇ꯭ꯔꯄꯇꯤ ꯁꯥꯏꯔꯤꯜ ꯔꯥꯃꯥꯐꯣꯁꯥ ꯑꯃꯁꯨꯡ ꯕ꯭ꯔꯥꯖꯤꯜꯒꯤ ꯔꯥꯁꯇ꯭ꯔꯄꯇꯤ ꯂꯨꯂꯥ ꯗꯥ ꯁꯤꯜꯚꯥꯁꯨ ꯌꯥꯎꯈꯤ꯫ ꯂꯩꯕꯥꯛ ꯑꯍꯨꯝꯅ ꯑꯄꯨꯟꯕ ꯆꯥꯎꯈꯠꯄ, ꯂꯣꯜ, ꯀꯂꯥ, ꯁꯪꯁꯀ꯭ꯔꯤꯇꯤ, ꯅꯥꯠ ꯆꯠꯅꯕꯤ ꯑꯃꯗꯤ ꯙꯔꯃꯒꯤ ꯑꯣꯏꯕ ꯂꯝꯁꯤꯡꯗ ꯇꯦꯡꯕꯥꯡ ꯄꯤꯅꯗꯨꯅ ꯃꯔꯤ ꯐꯒꯠꯍꯟꯕꯒꯤ ꯃꯇꯥꯡꯗꯁꯨ ꯀꯨꯞꯅ ꯈꯟꯅꯈꯤ꯫ ꯄ꯭ꯔꯙꯥꯟ ꯃꯟꯇ꯭ꯔꯤꯅ ꯇꯨꯡꯗ ꯖꯄꯥꯟ, ꯀꯦꯅꯥꯗꯥ ꯑꯃꯁꯨꯡ ꯏꯇꯂꯤꯒꯤ ꯄ꯭ꯔꯙꯥꯟ ꯃꯟꯇ꯭ꯔꯤꯁꯤꯡꯒꯁꯨ ꯎꯅꯔꯕ ꯌꯥꯏ꯫ ꯕ꯭ꯔꯥꯖꯤꯜꯗ ꯄꯥꯡꯊꯣꯛꯂꯤꯕ United Nations Climate Conference COP30ꯗ ꯃꯥꯂꯦꯝꯒꯤ ꯂꯨꯆꯤꯡꯕꯁꯤꯡꯅ ꯀ꯭ꯂꯥꯏꯃꯦꯠ ꯆꯦꯟꯖꯀꯤ ꯆꯩꯊꯦꯡ ꯐꯪꯂꯤꯕ ꯂꯩꯕꯥꯛꯁꯤꯡꯗ ꯑꯍꯦꯟꯕ ꯁꯦꯜꯒꯤ ꯇꯦꯡꯕꯥꯡ ꯄꯤꯕꯗ ꯌꯥꯅꯈ꯭ꯔꯦ꯫ ꯑꯗꯨꯃꯛꯄꯨ, ꯌꯥꯅ ꯋꯥꯔꯣꯜ ꯑꯗꯨꯗ ꯂꯩꯅꯨꯡꯗꯒꯤ ꯐꯣꯁꯤꯜ ꯐ꯭ꯌꯨꯑꯦꯜ ꯀꯣꯛꯊꯣꯛꯄꯅ ꯑꯏꯪ ꯑꯁꯥꯒꯤ ꯈꯜꯗ ꯀꯥꯏꯍꯜꯂꯛꯄꯒꯤ ꯃꯇꯥꯡꯗꯗꯤ ꯋꯥꯐꯝ ꯑꯃꯠꯇ ꯈꯟꯅꯈꯤꯗꯦ ꯍꯥꯏꯔꯤ꯫ ꯌꯥꯅ ꯋꯥꯔꯣꯜ ꯑꯗꯨꯗ ꯑꯏꯪ ꯑꯁꯥꯒꯤ ꯈꯜ ꯍꯣꯡꯂꯛꯄꯒ ꯃꯔꯤ ꯂꯩꯅꯅ ꯊꯝꯂꯤꯕ ꯂꯂꯣꯟ ꯏꯇꯤꯛꯀꯤ ꯑꯊꯤꯡꯕꯁꯤꯡꯒꯤ ꯃꯇꯥꯡ ꯌꯥꯎꯅ ꯀꯥ ꯍꯦꯟꯅ ꯑꯏꯪ ꯑꯁꯥꯒꯤ ꯈꯜ ꯀꯥꯏꯔꯛꯄꯅ ꯆꯩꯊꯦꯡ ꯐꯪꯂꯕ ꯆꯥꯎꯈꯠꯂꯛꯂꯤꯕ ꯂꯩꯕꯥꯛꯁꯤꯡꯗ ꯄꯤꯕ ꯁꯦꯜꯒꯤ ꯇꯦꯡꯕꯥꯡ ꯌꯥꯝꯗ꯭ꯔꯕꯗ ꯁꯔꯨꯛ ꯑꯍꯨꯝ ꯍꯦꯟꯒꯠꯅꯕ ꯋꯥꯐꯝ ꯌꯥꯎꯔꯤ꯫ ꯉꯥꯛꯁꯦꯜ ꯃꯟꯇ꯭ꯔꯤ ꯔꯥꯖꯅꯥꯊ ꯁꯤꯡꯅ ꯍꯔꯤꯌꯥꯅꯥꯒꯤ ꯀꯨꯔꯨꯈꯦꯇ꯭ꯔꯗ ꯆꯠꯊꯔꯤꯕ ꯏꯟꯇꯔꯅꯦꯁꯅꯦꯜ ꯒꯤꯇꯥ ꯃꯍꯣꯠꯁꯕꯇ ꯍꯔꯤꯌꯥꯅꯥ ꯄꯦꯚꯤꯂꯤꯌꯟ ꯍꯌꯦꯡ ꯍꯧꯗꯣꯛꯂꯒꯅꯤ꯫ ꯃꯁꯤꯗ ꯅꯍꯥ ꯑꯣꯏꯔꯤꯕ ꯑꯥꯔꯇꯤꯁꯁꯤꯡꯅ ꯍꯔꯤꯌꯥꯅꯥꯒꯤ ꯈꯨꯅꯨꯡꯒꯤ ꯑꯥꯔꯠ ꯑꯃꯁꯨꯡ ꯅꯥꯠ ꯆꯠꯅꯕꯤꯁꯤꯡ ꯎꯠꯀꯅꯤ꯫ ꯅꯨꯃꯤꯠ 3ꯅꯤꯒꯤ ꯑꯣꯏꯕ ꯏꯟꯇꯔꯅꯦꯁꯅꯦꯜ ꯒꯤꯇꯥ ꯁꯤꯝꯄꯣꯖꯤꯌꯝ ꯍꯌꯦꯡ ꯀꯨꯔꯨꯈꯦꯇ꯭ꯔ ꯌꯨꯅꯤꯚꯔꯁꯤꯇꯤꯗ ꯍꯧꯗꯣꯛꯀꯅꯤ꯫ ꯃꯍꯣꯠꯁꯕ ꯑꯁꯤꯒꯤ ꯃꯅꯨꯡ ꯆꯟꯅ ꯃꯄꯥꯜ ꯊꯧꯔꯝ ꯃꯟꯇ꯭ꯔꯥꯂꯌꯒꯤ ꯃꯈꯥꯗ ꯂꯩꯕꯥꯛ 50ꯗ ꯒꯤꯇꯥ ꯖꯌꯟꯇꯤꯒꯤ ꯊꯧꯔꯝꯁꯤꯡꯁꯨ ꯄꯥꯡꯊꯣꯛꯂꯤ꯫ ꯎꯄꯔꯥꯁꯇ꯭ꯔꯄꯇꯤ ꯁꯤ.ꯄꯤ. ꯔꯥꯙꯥꯀ꯭ꯔꯤꯁꯅꯟ ꯉꯁꯤ ꯑꯟꯙ꯭ꯔ ꯄ꯭ꯔꯗꯦꯁꯀꯤ ꯄꯨꯠꯇꯄꯔꯇꯤꯗ ꯂꯩꯕ SSS hill view ꯁ꯭ꯇꯦꯗꯤꯌꯝꯗ ꯁ꯭ꯔꯤ ꯁꯇ꯭ꯌ ꯁꯥꯏ ꯕꯥꯕꯥꯒꯤ 100ꯁꯨꯕ ꯀꯨꯝꯑꯣꯟ ꯊꯧꯔꯝꯗ ꯁꯔꯨꯛ ꯌꯥꯈ꯭ꯔꯦ꯫ ꯎꯄꯔꯥꯁꯇ꯭ꯔꯄꯇꯤꯅ ꯁꯥꯏ ꯕꯥꯕꯥꯒꯤ ꯁꯥꯟꯇꯤ, ꯅꯨꯡꯁꯤꯕ ꯑꯃꯁꯨꯡ ꯀꯠꯊꯣꯛꯄꯒꯤ ꯋꯥꯈꯜꯂꯣꯟꯕꯨ ꯏꯀꯥꯏ ꯈꯨꯝꯅꯕ ꯎꯠꯈꯤ꯫ ꯃꯍꯥꯛꯅ ꯍꯥꯏ, ꯃꯤꯄꯨꯝ ꯈꯨꯗꯤꯡꯃꯛꯄꯨ ꯅꯨꯡꯁꯤꯕ, ꯃꯇꯦꯡ ꯄꯥꯡꯕ, ꯁꯦꯕꯥ ꯇꯧꯕ ꯑꯃꯗꯤ ꯃꯤꯌꯥꯝꯒꯤꯗꯃꯛ ꯀꯠꯊꯣꯛꯄ ꯍꯥꯏꯕ ꯃꯍꯥꯛꯀꯤ ꯋꯥꯈꯜꯂꯣꯟ ꯑꯁꯤꯅ ꯈ꯭ꯋꯥꯏꯗꯒꯤ ꯑꯊꯣꯏꯕ ꯙꯔꯃꯅꯤ꯫ ꯃꯍꯥꯛꯀꯤ ꯑꯆꯨꯝꯕ, ꯑꯍꯤꯡꯁꯥ, ꯁꯥꯟꯇꯤ, ꯙꯔꯃꯗ ꯈꯦꯠꯅꯕ ꯊꯝꯗꯕ ꯍꯥꯏꯕꯁꯤ ꯉꯁꯤꯒꯤ ꯃꯤꯔꯣꯜ ꯑꯁꯤꯗ ꯃꯍꯥꯛꯅ ꯄꯤꯕ ꯑꯊꯣꯏꯕ ꯄꯥꯎꯖꯦꯜꯅꯤ꯫ ꯒꯣꯋꯥꯗ ꯆꯠꯊꯔꯤꯕ International Film Festival of India, ꯏꯐꯤꯒꯤ 56ꯁꯨꯕ ꯑꯦꯗꯤꯁꯟꯒꯤ ꯉꯁꯤ ꯃꯔꯤꯅꯤ ꯆꯟꯕ ꯅꯨꯃꯤꯠꯇ ꯐꯤꯜꯝ ꯃꯦꯀꯔ ꯗꯤꯄꯜ ꯗꯨꯒꯔꯒꯤ ꯂꯣꯛ ꯃꯥꯇꯥ ꯗꯦꯕꯤ ꯑꯍꯤꯂ꯭ꯌꯥ ꯕꯥꯏ ꯎꯠꯂꯤ꯫ ꯐꯤꯜꯝ ꯑꯁꯤ ꯃꯙ꯭ꯌ ꯄ꯭ꯔꯗꯦꯁ ꯁꯔꯀꯥꯔꯅ ꯄꯨꯊꯣꯛꯄꯅꯤ꯫ ꯐꯤꯜꯝ ꯑꯁꯤꯗ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯅꯥꯔꯤ ꯁꯛꯇꯤꯒꯤ ꯋꯥꯈꯜꯂꯣꯟ ꯑꯗꯨ ꯃꯌꯦꯛ ꯁꯦꯡꯅ ꯎꯠꯂꯤ꯫ ꯂꯨꯄꯥ ꯀꯣꯇꯤ 6 ꯂꯣꯝꯒꯤ ꯑꯣꯟꯂꯥꯏꯟ ꯏꯟꯚꯦꯁꯠꯃꯦꯟꯠ ꯐ꯭ꯔꯣꯗꯀ ꯃꯔꯤ ꯂꯩꯅꯅ ꯗꯦꯜꯂꯤ ꯄꯨꯂꯤꯁꯅ ꯃꯤꯑꯣꯏ ꯃꯔꯤ ꯐꯥꯔꯦ꯫ ꯗꯦꯜꯂꯤ ꯄꯨꯂꯤꯁꯀꯤ ꯄꯥꯎꯅ ꯍꯥꯏ, ꯃꯤꯑꯣꯏꯁꯤꯡ ꯑꯁꯤ ꯑꯣꯟꯂꯥꯏꯟꯗ ꯑꯔꯥꯟꯕ ꯃꯑꯣꯡꯗ ꯃꯤꯌꯥꯝꯗꯒꯤ ꯁꯦꯜ ꯈꯣꯝꯒꯠꯄ ꯑꯃꯗꯤ ꯑꯥꯏꯟꯒꯤ ꯋꯥꯡꯃꯗ ꯊꯕꯛ ꯆꯠꯊꯕꯗ ꯆꯦꯟꯅꯕ ꯃꯤꯑꯣꯏꯁꯤꯡꯅꯤ꯫ ꯚꯥꯔꯠꯀꯤ ꯂꯛꯁ꯭ꯌ ꯁꯦꯟꯅ ꯁꯤꯗꯅꯤꯗ ꯆꯠꯊꯔꯤꯕ ꯑꯣꯁꯇ꯭ꯔꯦꯂꯤꯌꯥ ꯑꯣꯄꯟ 2025 ꯃꯦꯟꯁ ꯁꯤꯡꯒꯜꯁ ꯕꯦꯗꯃꯤꯟꯇꯟꯒꯤ ꯇꯥꯏꯇꯜ ꯂꯧꯔꯦ꯫ ꯄꯥꯎ ꯂꯣꯏꯖꯔꯦ꯫